ꯍꯥꯏꯁꯦ, ꯋꯥꯔꯜꯒꯤ ꯑꯆꯧꯕ ꯔꯣꯜ ꯑꯃ ꯂꯧꯕꯒꯤꯗꯃꯛꯇ꯫ ꯁꯨꯝ ꯑꯩꯈꯣꯏꯅ ꯁꯠ ꯂꯥꯎꯅ ꯂꯥꯛꯄꯅꯤꯀꯣ, ꯌꯥꯝ ꯍꯣꯏ, ꯍꯣꯏ, ꯍꯣꯏ꯫ ꯑꯩꯈꯣꯏꯁꯨ ꯅꯍꯥꯟ ꯈꯛꯇꯪ ꯂꯥꯛꯇ ꯉꯥꯏꯔꯤ꯫ ꯑꯗꯨꯕꯨ ꯌꯥꯝ ꯊꯤꯅ ꯊꯥꯒꯠꯆꯔꯤꯀꯣ ꯃꯌꯥꯝ ꯈꯣꯏꯗ, ꯇꯣꯝꯊꯤꯟꯗꯁꯨ꯫ ꯑꯩꯉꯣꯟꯗ ꯁꯨꯃꯥꯏꯅ ꯅꯦꯝꯒ ꯄꯤꯕꯤꯔꯛꯄꯁꯦ, ꯆꯅꯨꯒꯥꯁꯦ ꯌꯥꯝ ꯍꯔꯥꯎꯕ ꯐꯥꯎꯖꯩ꯫ It's a big honor and pleasure for me. ꯑꯗꯨꯗꯣ ꯑꯩ ꯍꯥꯏꯅꯤꯡꯉꯤꯁꯦ, we all can make a huge difference. ꯁꯤꯗ ꯑꯗꯨꯝ ꯇꯧꯕꯤꯌꯨ, ꯐ꯭ꯌꯨꯆꯔꯗꯁꯨ ꯑꯗꯨꯝ ꯀꯟꯇꯤꯅ꯭ꯌꯨ ꯇꯧꯕꯤꯌꯨ꯫ ꯅꯪ ꯇꯧꯔꯤꯕ ꯊꯕꯛꯁꯦ ꯌꯥꯝ ꯐꯩ꯫ ꯈꯨꯔꯨꯝꯖꯔꯤ ꯃꯌꯥꯝ, ꯑꯩ ꯕꯤꯁꯅꯨꯄ꯭ꯔꯤꯌꯥꯅꯦ꯫ ꯑꯗꯨꯗꯤ ꯑꯩ ꯍꯟꯗꯛ ꯃꯅꯤꯄꯨꯔ ꯊꯣꯛꯂꯛꯏꯁꯦ ꯑꯩꯒꯤ ꯁꯨꯝ ꯁꯝꯃꯔ ꯕ꯭ꯔꯦꯛ ꯂꯩꯕꯅꯤꯅꯅꯦ, ꯊꯥ 2ꯒꯤ ꯁꯨꯇꯤ ꯊꯥꯕꯅꯤꯅ ꯑꯩꯒꯤ ꯍꯧꯖꯤꯛ ꯈꯛꯇꯪ ꯁꯤꯛꯁ ꯒ꯭ꯔꯦꯗ ꯂꯣꯏꯗ ꯉꯥꯏꯔꯤ, ꯑꯗꯨꯒꯤ ꯊꯣꯛꯂꯛꯄꯅꯤꯀꯣ꯫ ꯑꯗꯨꯗꯣ ꯑꯩꯒꯤ ꯁꯨꯝ ꯍꯟꯗꯛ ꯃꯅꯤꯄꯨꯔ ꯊꯣꯛꯂꯛꯏꯁꯦ ꯑꯩꯒꯤ ꯁꯝꯃꯔ ꯕ꯭ꯔꯦꯛꯁꯨ ꯑꯃ ꯑꯣꯏꯕꯒꯤ ꯁꯨꯝ ꯂꯥꯛꯄꯅꯦ, ꯑꯩꯈꯣꯏ ꯐꯦꯃꯤꯂꯤ ꯅꯨꯡ ꯃꯤꯠ ꯇꯧꯅꯕ, ꯑꯗꯨꯒꯤ ꯍꯣꯂꯤꯗꯦ ꯑꯣꯏꯕꯅꯤꯅ꯫ ꯑꯗꯨꯒ in addition to launch the Licypriya Aid, ꯁꯤ ꯂꯤꯁꯤꯄ꯭ꯔꯤꯌꯥ ꯑꯦꯗꯁꯤꯗ ꯑꯩꯈꯣꯏꯒꯤ ꯁꯨꯝ ꯑꯩꯈꯣꯏꯒꯤ ꯚꯜꯅꯔꯦꯕꯜ ꯚꯤꯛꯇꯤꯝꯁꯁꯦ, ꯑꯩꯈꯣꯏ ꯀꯣꯟꯐ꯭ꯂꯤꯛꯁ, ꯋꯥꯔ ꯖꯣꯟ ꯑꯦꯔꯤꯌꯥꯁꯇ ꯑꯣꯏꯔꯣ, ꯑꯩꯈꯣꯏ ꯃꯅꯤꯄꯨꯔ ꯈꯛꯇꯪ ꯅꯠꯇꯕꯤꯗ ꯑꯣꯜ ꯑꯣꯚꯔ ꯋꯥꯔꯜꯗꯅꯦ ꯑꯩꯅꯅꯦ ꯂꯣꯟꯆ ꯇꯧꯅꯕ ꯁꯤꯗ ꯂꯥꯛꯄꯅꯦ꯫ ꯑꯗꯨꯗꯣ ꯑꯩꯈꯣꯏ ꯀꯣꯟꯐ꯭ꯂꯤꯛ ꯈꯛꯇꯪꯒꯤ ꯅꯠꯇꯦ, ꯑꯩꯈꯣꯏ ꯅꯦꯆꯔꯦꯜ ꯗꯤꯖꯥꯁꯇꯔ ꯑꯣꯏꯔꯣ, ꯀ꯭ꯂꯥꯏꯃꯦꯠ ꯀꯦꯂꯥꯃꯤꯇꯤꯁ ꯑꯣꯏꯔꯣ, ꯑꯗꯒꯤ ꯑꯃ ꯍꯦꯛꯇ ꯁꯣꯛꯈꯤꯕ ꯃꯤꯉꯩꯗꯣ, ꯚꯜꯅꯔꯦꯕꯜ ꯑꯣꯏꯕꯗꯣ ꯈꯤꯇꯪꯗꯕꯨ ꯑꯩꯅ ꯃꯇꯦꯡ ꯄꯥꯡꯕ ꯑꯣꯏꯔꯣꯅ ꯂꯤꯁꯤꯄ꯭ꯔꯤꯌꯥ ꯑꯦꯗꯅ ꯍꯦꯜꯞ ꯇꯧꯕꯤꯗꯣꯏꯅꯦ, ꯑꯗꯨꯒꯤ ꯂꯣꯟꯆ ꯇꯧꯕ ꯂꯥꯛꯄꯅꯦ꯫